ꯍꯦꯜꯂꯣ ꯑꯦꯕ꯭ꯔꯤꯋꯥꯟ, ꯑꯍꯥꯟꯕꯗ ꯃꯌꯥꯝ ꯄꯨꯝꯅꯃꯛꯄꯨ ꯏꯀꯣꯛꯅꯅ ꯈꯨꯔꯨꯝꯖꯔꯤ꯫ ꯃꯌꯥꯝ ꯉꯁꯤꯁꯨ ꯑꯃꯨꯛ ꯑꯩꯈꯣꯏꯒꯤ ꯕꯣꯕꯣꯛ ꯔꯥꯁꯦ ꯑꯣꯏꯅ ꯆꯥꯛ ꯆꯥꯕꯒꯤ ꯀꯧꯋꯦꯕꯀꯣ꯫ ꯑꯗꯣ ꯁꯤꯒꯩꯁꯤꯒ ꯄꯨꯔꯦ, ꯕꯤꯁꯀꯤꯠ, ꯑꯗꯨꯒ ꯑꯉꯥꯡꯈꯩ ꯆꯥꯅꯕ ꯀ꯭ꯔꯦꯀꯔꯁ, ꯅꯨꯗꯜꯁ, ꯑꯗꯩ ꯀꯣꯝꯂꯥ ꯈꯔ ꯄꯨꯔꯦ, ꯑꯗꯨꯒ ꯑꯉꯥꯡꯒꯤ ꯁꯪꯒꯣꯝꯁꯨ ꯌꯥꯎꯔꯦ꯫ ꯁꯨꯃꯥꯏꯅ ꯇꯧꯔꯒ ꯆꯠꯂꯦ ꯃꯌꯥꯝ꯫ ꯁꯤꯒ ꯂꯩꯔꯦ ꯑꯩꯈꯣꯏ ꯊꯣꯡꯒꯥꯟ, ꯑꯗꯨꯒ ꯁꯤꯒ ꯂꯩꯔꯦ ꯑꯩꯈꯣꯏ ꯕꯣꯛ ꯔꯥꯁꯦ ꯍꯣꯏ ꯊꯣꯡꯒꯥꯟ꯫ ꯑꯩꯈꯣꯏ ꯌꯨꯝꯒꯤ ꯍꯦꯛ ꯃꯃꯥꯡꯗꯅꯦꯕꯀꯣ꯫ ꯆꯠꯂꯣ꯫ ꯌꯧꯔꯦ ꯃꯌꯥꯝ, ꯕꯣꯕꯣꯛ ꯍꯣꯏꯒꯤ ꯌꯨꯝꯅꯦ ꯁꯤꯁꯦ꯫ ꯑꯗꯣ ꯑꯩ ꯉꯁꯤ ꯂꯥꯛꯏꯁꯤꯅ ꯑꯃꯨꯛ ꯀꯔꯝ ꯀꯥꯟꯗ ꯂꯥꯛꯄ ꯐꯪꯗꯣꯏꯅꯣ ꯈꯪꯗꯦꯕꯀꯣ꯫ ꯑꯩꯗꯣ ꯑꯃꯨꯛ ꯑꯩ ꯌꯨꯝꯗ ꯆꯠꯂꯅꯦꯕꯀꯣ, ꯅꯤꯉꯣꯜ ꯆꯥꯛꯀꯧꯕ ꯂꯣꯏꯕꯒ ꯑꯩꯗꯣ ꯑꯃꯨꯛ ꯌꯨꯝꯗ ꯍꯜꯂꯅꯤ꯫ ꯑꯗꯩꯗꯤ ꯀꯔꯝ ꯀꯥꯟꯗ ꯕꯣꯕꯣꯛ ꯍꯣꯏꯒ ꯎꯅꯗꯣꯏꯕ ꯈꯪꯗꯦ꯫ ꯕꯣꯛ! A few moments later. ꯑꯩꯗꯣ ꯃꯌꯥꯝ ꯕ꯭ꯂꯣꯛ ꯐꯖꯅ ꯅꯝꯕ ꯉꯝꯖꯔꯛꯇ꯭ꯔꯦ, ꯕꯣꯕꯣꯛꯀ ꯋꯥꯔꯤ ꯋꯥꯇꯥꯏ ꯑꯗꯨꯝ ꯁꯥꯟꯅꯅ ꯂꯩꯗꯅꯀꯣ꯫ ꯑꯗꯣ ꯆꯥꯛ ꯇꯣꯛꯑꯒ ꯃꯌꯥꯝ ꯑꯩꯁꯦ ꯕꯣꯕꯣꯛ ꯍꯣꯏꯗ ꯑꯗꯨꯝ ꯍꯥꯏꯗꯤ ꯁꯟꯗꯥꯐꯧ ꯍꯥꯏꯗꯤ ꯇꯨꯝꯃꯨꯔꯦꯕꯀꯣ꯫ ꯇꯨꯝ ꯂꯣꯏꯔꯒ ꯍꯧꯒꯠꯂꯒ ꯌꯨꯝꯗ ꯑꯗꯨꯝ ꯂꯥꯛꯑꯦ ꯃꯌꯥꯝ꯫ The next day. Happy Diwali ꯃꯌꯥꯝ꯫ ꯉꯁꯤꯗꯤ ꯑꯩ ꯍꯁꯕꯦꯟꯁꯨ ꯂꯥꯛꯑꯦ, ꯕꯣꯝꯁꯨ ꯃꯌꯥꯝ ꯂꯩꯕꯤꯔꯛꯑꯦ꯫ ꯑꯗꯣ ꯃꯌꯥꯝ ꯕꯣꯝ ꯊꯥꯕ ꯍꯧꯔꯁꯦ꯫ ꯃꯌꯥꯝ ꯍꯧꯖꯤꯛ ꯕꯣꯝ ꯊꯥꯕ ꯍꯧꯗꯣꯔꯦ ꯑꯩꯈꯣꯏ꯫ ꯑꯩ ꯍꯥꯟꯅ ꯆꯦꯜꯍꯧꯈꯤꯒꯦ, ꯉꯥꯏꯈꯣ, ꯑꯩ ꯍꯥꯟꯅ ꯆꯦꯜꯍꯧꯈꯤꯒꯦ, ꯉꯥꯏꯈꯣ꯫ ꯍꯧꯔꯣ, ꯁꯨꯔꯣ, ꯖꯥꯎ꯫ ꯀꯥꯏꯗ ꯑꯃꯨꯛ ꯄꯨꯏꯅꯣ? ꯌꯥ꯫ ꯊꯨꯁ ꯂꯥꯎꯏ ꯅꯪꯒꯤꯗꯣ꯫ ꯌꯥꯝ ꯗꯥꯡ ꯂꯥꯎꯗꯦ ꯅꯪꯗꯣ꯫ ꯗꯨꯁ ꯍꯥꯏꯅ ꯆꯠꯈꯤ꯫ ꯇꯧꯔꯣ, ꯇꯧꯔꯣ ꯑꯃꯨꯛꯀ꯫ ꯈꯔ ꯌꯥꯡ ꯆꯦꯟꯊꯣꯔꯛꯑꯣ꯫ ꯆꯦꯟꯊꯣꯔꯛꯑꯣ꯫ ꯙꯪ꯫ ꯑꯌꯥ, ꯆꯦꯟꯊꯣꯔꯛꯑꯣ ꯍꯥꯏꯅ ꯍꯥꯏꯔꯒ ꯀꯩꯅꯣ ꯅꯪ ꯆꯦꯟꯊꯣꯔꯛꯇ꯭ꯔꯤ? ꯅꯥꯊꯨꯟꯗꯣ ꯆꯥꯛꯑꯗꯤ ꯅꯨꯡꯉꯥꯏꯅꯤ ꯅꯪ ꯍꯧꯖꯤꯛ꯫ ꯑꯃꯒ ꯊꯥꯁꯤꯔꯥ? ꯑꯃꯒ ꯊꯥꯁꯤꯔꯥ? ꯁꯤ ꯌꯥꯔꯣꯏ, ꯁꯤ ꯄꯣꯛꯈꯥꯏꯒꯦ ꯇꯧꯔꯤꯁꯦ꯫ ꯀꯩ? ꯁꯥꯒꯠꯂꯦꯕ꯫ ꯍꯣꯏꯅꯦ, ꯁꯤ ꯁꯥꯏꯅꯦ꯫ ꯃꯌꯥꯝ ꯑꯃꯨꯛꯀ ꯑꯃꯨꯛ ꯊꯥꯈꯤꯒꯦ꯫ ꯑꯅꯤꯈꯛꯀ ꯄꯨꯊꯣꯔꯛꯑꯦ꯫ ꯁꯤꯅ꯫ ꯀꯧ ꯆꯥꯕꯤꯗꯣ ꯊꯥꯔꯝꯈꯣ꯫ ꯁꯤꯁꯤ ꯚꯥꯏ꯫ ꯑꯩꯒꯤꯗꯤ ꯆꯨꯆꯨ ꯂꯥꯎ, ꯑꯩ ꯆꯨꯆꯨ ꯂꯥꯎꯕꯤ ꯊꯥꯅꯤꯀꯣ꯫ ꯁꯤ ꯀꯩꯅꯣ? ꯁꯤ ꯀꯩꯅꯣ? ꯁꯤ ꯑꯝꯇ ꯌꯦꯡꯉꯣ꯫ ꯆꯀ꯭ꯔ ꯂꯩꯕꯤꯅꯤ꯫ ꯋꯥꯎ꯫ ꯋꯥꯎ꯫ ꯍꯧꯖꯤꯛꯇꯤ ꯀꯩ ꯍꯥꯏꯗꯤ, ꯌꯥꯝ ꯉꯥꯟꯗꯦ꯫ ꯅꯨꯡꯗꯥꯡꯅ ꯐꯖꯩ꯫ ꯀꯃꯨꯛ ꯊꯥꯔꯣ꯫ ꯆꯣꯀ꯭ꯂꯦꯠ ꯕꯣꯝ ꯈꯔ ꯊꯥꯎ, ꯕꯣꯝ ꯈꯔ ꯊꯥꯎ꯫ ꯃꯆꯥꯅꯤ! ꯃꯆꯥꯅꯤ, ꯃꯃꯥꯒꯤ ꯇꯨꯡ ꯇꯨꯡ꯫ ꯄꯄꯥꯅ ꯕꯣꯝ ꯊꯥꯏꯕ꯫ ꯗꯪ! ꯗꯪ ꯗꯪ! ꯗꯪ! ꯀꯤꯕ꯭ꯔꯥ? ꯆꯣꯀ꯭ꯂꯦꯠ ꯕꯣꯝ ꯈꯔ ꯊꯥꯎ, ꯆꯣꯀ꯭ꯂꯦꯠ ꯕꯣꯝ ꯈꯔ ꯊꯥꯎ꯫ ꯃꯆꯥꯅꯤ, ꯀꯤꯕ꯭ꯔꯣ? ꯀꯤꯕ꯭ꯔꯣ, ꯃꯆꯥꯅꯤ? ꯑꯩ ꯀꯤꯖꯩ, ꯑꯩ ꯄꯥꯏꯕ ꯀꯤꯖꯩ꯫ ꯍꯦꯜꯂꯣ꯫ হ্যাঁ। দেখি না, আইতে পারে তো আইবো। দেখি না, বলে তো আইবো। ꯁꯤꯔꯤꯌꯁꯂꯣ? ꯀꯩ ꯍꯥꯏꯕ? ꯁꯤ ꯀꯥꯏ ꯊꯝꯗꯣꯏꯕ? ꯀꯩ ꯍꯥꯏꯕ? ꯀꯥꯏ ꯊꯝ? ꯁꯥꯅꯤ꯫ ꯀꯥꯏꯗ ꯂꯥꯛꯀꯗ꯭ꯔꯥ ꯍꯥꯏꯕ? ꯗꯤꯜ ꯀ꯭ꯔꯨꯁꯇ ꯂꯥꯛꯀꯗ꯭ꯔꯥ ꯍꯥꯏꯕ ꯅꯨꯡꯗꯥꯡꯗ? ꯕꯣꯝ ꯑꯆꯧꯕ ꯑꯃꯈꯛ ꯊꯥꯎ꯫ Hello everyone, happy Diwali. ꯑꯗꯣ ꯃꯌꯥꯝ, ꯑꯩ ꯍꯧꯖꯤꯛꯁꯦ ꯊꯣꯡꯒꯥꯟꯗ ꯑꯩꯈꯣꯏ ꯀꯦꯟꯗꯜ ꯃꯌꯥꯝ ꯊꯥꯜꯂꯦꯕꯀꯣ, ꯑꯗꯣ ꯑꯩ ꯆꯦꯟꯍꯜꯂꯛꯀꯦꯀꯣ꯫ ꯏꯆꯥꯅꯨꯄꯥꯒ ꯏꯄ꯭ꯋꯥꯅꯨꯄꯥꯒ ꯁꯤꯗ ꯁꯥꯟꯅꯔꯤ꯫ ꯌꯨꯝꯁꯨ ꯀꯦꯟꯗꯜ ꯊꯥꯟꯕ ꯂꯣꯏꯔꯦ꯫ ꯑꯗꯣ ꯍꯧꯖꯤꯛ ꯏꯅꯥꯎꯄꯤ ꯑꯅꯤꯅ ꯊꯣꯡꯒꯥꯟꯗ ꯑꯃꯨꯛ ꯊꯥꯜꯂꯤ꯫ ꯌꯦꯡꯍꯜꯂꯛꯀꯦ꯫ ꯑꯗꯨꯒ ꯁꯤꯒꯅ ꯑꯩꯈꯣꯏ ꯅꯦꯇꯣꯟ ꯍꯣꯏꯒꯤ ꯁꯥꯔꯦ꯫ ꯑꯣꯏꯃꯥ! ꯐꯖꯗ꯭ꯔꯦ ꯌꯦꯡꯉꯣ꯫ ꯁꯤꯒꯅ ꯑꯩꯈꯣꯏ ꯅꯦꯇꯣꯟ ꯍꯣꯏꯒꯤ ꯊꯥꯜꯂꯦ꯫ ꯑꯗꯨꯅ ꯑꯩꯈꯣꯏꯒꯤ ꯕꯣꯛ ꯕꯤꯟꯗꯥ ꯍꯣꯏꯒꯤ ꯊꯥꯜꯂꯦ꯫ ꯌꯦꯡꯍꯜꯂꯛꯀꯦ꯫ ꯉꯔꯥꯡ ꯃꯤ ꯈꯔ ꯑꯃꯗꯤ ꯊꯥꯅꯩ ꯅꯠꯇ꯭ꯔꯥ? ꯉꯔꯥꯡꯁꯨ ꯑꯥꯗ ꯆꯤꯡꯌꯥ ꯂꯩꯀꯥꯏꯔꯣꯝꯗ ꯃꯤ ꯈꯔ ꯑꯃ ꯊꯥꯅꯩ꯫ ꯁꯤꯒꯅ ꯑꯩꯈꯣꯏ ꯆꯦ ꯗꯥꯅꯤ ꯍꯣꯏꯒꯤ ꯊꯣꯡꯒꯥꯟꯅꯤ꯫ ꯃꯅꯨꯡꯗ ꯀꯌꯥꯝ ꯐꯖꯅ ꯗꯦꯀꯣꯔꯦꯁꯟ ꯇꯧꯔꯤꯅꯣ ꯌꯦꯡꯉꯨ꯫ ꯃꯅꯨꯡꯗ꯫ ꯑꯥꯗ ꯑꯉꯥꯡ ꯃꯆꯥ ꯃꯌꯥꯝ ꯑꯃ ꯕꯣꯝ ꯊꯥꯅꯔꯤꯁꯦ ꯌꯦꯡꯉꯨ꯫ ꯑꯁ, ꯑꯩꯈꯣꯏꯗꯤ ꯍꯧꯖꯤꯛ ꯊꯥꯕ ꯀꯤꯖꯔꯛꯑꯦꯗ, ꯑꯍꯟ ꯑꯣꯏꯗꯁꯨ ꯂꯩꯔ ꯀꯩꯅꯣ꯫ ꯑꯉꯥꯡ ꯑꯣꯏꯔꯤꯉꯩꯗꯕꯨꯗꯤ ꯌꯥꯝ ꯊꯥꯔꯝꯃꯦꯕꯀꯣ꯫ ꯍꯧꯖꯤꯛꯇꯤ ꯑꯍꯟ ꯑꯣꯏꯕꯗꯩ ꯀꯤꯁꯜꯂꯛꯑꯦ꯫ ꯁꯤꯗ ꯂꯩꯔꯦ ꯏꯅꯥꯎꯅꯨꯄꯤ ꯑꯅꯤꯒ ꯃꯃꯥꯒ꯫ ꯃꯌꯥꯝ ꯗꯤꯋꯥꯂꯤ ꯅꯨꯃꯤꯠꯁꯦ ꯁꯨꯃꯥꯏꯅ ꯀꯦꯟꯗꯜ ꯃꯌꯥꯝꯒ ꯊꯥꯟꯕꯁꯦ ꯌꯥꯝ ꯊꯥꯟꯖꯅꯤꯡꯕꯅꯦꯕꯀꯣ꯫ ꯑꯗꯣ ꯃꯃꯥ ꯍꯣꯏꯅꯕꯨꯗꯤ ꯍꯥꯏꯐꯦꯠ ꯌꯥꯝꯅ ꯊꯥꯜꯂꯦ, ꯑꯗꯣ ꯑꯩꯁꯨ ꯈꯔ ꯑꯗꯨꯝ ꯑꯍꯥꯡ ꯑꯍꯥꯡꯕ ꯒꯦꯞ ꯈꯔ ꯂꯩꯕ ꯉꯩꯁꯤꯒ ꯑꯩꯁꯨ ꯀꯥꯏ ꯀꯥꯏꯗ ꯒꯦꯞ ꯂꯩꯒꯦ ꯌꯦꯡꯉ ꯌꯦꯡꯉꯒꯀꯣ ꯑꯗꯨꯝ ꯀꯦꯟꯗꯜꯁꯦ ꯈꯔ ꯊꯥꯟꯖꯜꯂꯦ꯫ ꯑꯗꯣ ꯃꯌꯥꯝ ꯐꯖꯗ꯭ꯔꯦ ꯌꯦꯡꯉꯨꯅꯦ ꯁꯨꯃꯥꯏꯅꯒ ꯇꯧꯕꯁꯦ꯫ ꯌꯥꯝ ꯐꯖꯕꯅꯦ ꯊꯣꯡꯒꯥꯟ ꯊꯣꯡꯒꯥꯟꯗ ꯁꯨꯃꯥꯏꯅ ꯀꯦꯟꯗꯜꯒ ꯊꯥꯜꯂ ꯈꯣꯠꯂꯒꯀꯣ꯫ ꯑꯗꯣ ꯃꯌꯥꯝ ꯉꯔꯥꯡꯁꯨ ꯗꯤꯋꯥꯂꯤ ꯇꯧꯔꯦ, ꯑꯗꯣ ꯉꯁꯤꯁꯨ ꯗꯤꯋꯥꯂꯤ ꯇꯧꯋꯦꯕꯀꯣ꯫ ꯉꯁꯤꯅ ꯗꯤꯋꯥꯂꯤ ꯑꯂꯣꯏꯕꯅꯦ꯫ ꯉꯔꯥꯡꯁꯨ ꯇꯧꯅꯩ, ꯉꯁꯤꯁꯨ ꯇꯧꯅꯩ ꯃꯤꯀꯣ꯫ ꯑꯗꯣ ꯃꯌꯥꯝ ꯑꯩꯗꯣ ꯍꯧꯖꯤꯛ ꯀꯦꯟꯗꯜ ꯊꯥꯟꯕ ꯂꯣꯏꯔꯒ ꯕꯣꯝ ꯊꯥꯕ ꯉꯝꯕ꯭ꯔꯥ ꯌꯦꯡꯒꯦ ꯃꯌꯥꯝ꯫ ꯗꯤꯋꯥꯂꯤꯅꯤꯅ ꯕꯣꯝ ꯑꯃ ꯑꯅꯤꯇꯪꯗꯤ ꯊꯥꯅꯤꯡꯉꯤꯗꯅꯀꯣ꯫ ꯑꯗꯣ ꯑꯩꯁꯦ ꯃꯤꯅ ꯕꯣꯝ ꯊꯥꯔꯒ ꯌꯥꯝꯅ ꯀꯤꯖꯩꯌꯦꯕꯀꯣ꯫ ꯑꯗꯨꯒ ꯍꯥꯏꯗꯤ ꯏꯁꯥꯅ ꯀꯃꯥꯏꯅ ꯊꯥꯗꯣꯏꯅꯣ ꯃꯌꯥꯝ ꯌꯦꯡꯁꯤ, ꯃꯌꯥꯝ ꯕꯣꯝ ꯊꯥꯕ ꯉꯝꯕ꯭ꯔꯥ ꯍꯥꯏꯅꯀꯣ꯫ ꯇꯤꯡ ꯗꯣꯡ꯫ ꯇꯤꯡ ꯗꯣꯡ꯫ ꯍꯨꯏ꯫ ꯇꯨꯇꯨ꯫ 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 ꯍꯧꯖꯤꯛ ꯌꯥꯝꯅ ꯄꯂꯋꯥ ꯅꯨꯄꯤ ꯑꯃꯅ ꯕꯣꯝ ꯊꯥꯕꯤꯗꯣꯔꯤ꯫ ꯕꯣꯝ ꯅꯠꯇꯦ, ꯁꯤ ꯂꯧꯒꯦ, ꯑꯁꯥꯡꯕꯗꯣ ꯊꯥꯎ ꯍꯥꯏꯔꯣ? ꯅꯪ ꯕꯣꯝ ꯊꯥꯕ ꯍꯩ ꯅꯠꯇ꯭ꯔꯣ? ꯕꯣꯝꯗꯤ ꯁꯨꯃꯥꯏꯅ ꯇꯧꯔꯒ ꯊꯥꯅꯤ꯫ ꯑꯣ, ꯇꯧꯔꯛꯇꯣꯔꯤ, ꯇꯧꯔꯛꯇꯣꯔꯤ, ꯉꯥꯏꯈꯣꯅꯦꯍꯦ꯫ ꯉꯥꯏꯈꯣ, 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 ꯑꯩꯈꯣꯏ ꯆꯦꯜꯍꯧꯈꯤꯒꯦ, ꯑꯩꯈꯣꯏ ꯆꯦꯜꯍꯧꯈꯤꯒꯦ꯫ ꯉꯥꯏꯈꯣ, ꯉꯥꯏꯈꯣ꯫ ꯉꯥꯏꯈꯣ꯫ ꯑꯩ ꯃꯅꯨꯡꯗ ꯂꯩꯍꯧꯈꯤꯒꯦ, ꯉꯥꯏꯈꯣ꯫ ꯑꯣꯄꯥ, ꯈꯔ ꯑꯗꯨ ꯈꯣꯡꯕꯥꯟꯔꯣꯝꯗ ꯊꯥꯎ꯫ ꯑꯗꯨꯃꯥꯏꯅ ꯇꯧꯅꯨ, ꯅꯈꯨꯠꯇ ꯆꯨꯅꯤ꯫ ꯂꯣꯏꯈꯔꯦ꯫ ꯂꯨꯄꯥ 5 ꯁꯦ꯫ ꯀꯩꯅꯣ ꯊꯥꯎ, ꯑꯗꯨ ꯀꯕꯣꯛ ꯊꯥꯏꯕꯤ꯫ ꯑꯩꯈꯣꯏ ꯊꯥꯏꯗꯅ ꯃꯄꯥꯟ ꯑꯣꯏꯅ ꯊꯥ ꯂꯩ꯫ ꯋꯣ! ꯋꯣ! ꯐꯖꯩꯅꯦ, ꯐꯖꯩꯅꯦ꯫ ꯂꯨꯄꯥ 20 ꯁꯦ꯫ ꯑꯣꯄꯥ, ꯙꯪ ꯂꯥꯎꯕ ꯑꯃ ꯊꯥꯎ, ꯙꯪ ꯂꯥꯎꯕ ꯑꯃ ꯊꯥꯎ꯫ ꯍꯦꯄꯤ ꯗꯤꯋꯥꯂꯤ꯫ ꯁꯣꯔꯣꯛꯇ ꯂꯪꯉꯣ, ꯁꯣꯔꯣꯛꯇ꯫ ꯆꯨꯆꯨ ꯂꯥꯎꯕꯤꯅꯤ꯫ ꯃꯃꯥ, ꯀꯩꯅꯣꯅꯦ? ꯍꯣ, ꯆꯦꯟꯖꯜꯂꯛꯏꯅꯦ꯫ ꯃꯃꯤ, ꯀꯩꯅꯣꯅꯦ ꯑꯩꯈꯣꯏ ꯄꯥꯁꯤꯕꯨ? ꯌꯥ, ꯐꯖꯩꯅꯦ꯫ ꯀꯤꯗ꯭ꯔꯣ ꯅꯪꯒꯤꯗꯣ? ꯁꯤ ꯑꯃ ꯂꯧꯊꯣꯛꯑꯣ꯫ ꯉꯥꯏꯈꯣ꯫ ꯌꯥꯔꯦ, ꯊꯣꯛꯈꯣ ꯑꯗꯨꯒ꯫ ꯀꯝ ꯇꯧꯁꯦ, ꯀꯝ ꯇꯧꯁꯤ? ꯆꯀ꯭ꯔ ꯂꯩꯕꯤ꯫ ꯀꯝ ꯇꯧ, ꯀꯝ ꯇꯧ? ꯁꯤꯁꯦ꯫ ꯀꯔꯝꯕ ꯇꯧꯁꯤꯒꯦ ꯍꯧꯖꯤꯛ? ꯍꯧꯖꯤꯛꯀꯤꯗꯣ ꯇꯧ꯫ ꯑꯣꯝ ꯇꯧꯁꯤꯔꯣ? ꯃꯨꯊꯠꯂꯦ꯫ ꯅꯪ ꯉꯝꯕ꯭ꯔꯣ ꯁꯦ? ꯉꯝꯗꯤ ꯉꯝꯃꯤꯀꯣ ꯅꯪ? ꯍꯣꯏ, ꯀꯩꯅꯣꯒꯤ ꯃꯆꯥꯅꯤ꯫ ꯉꯝꯕ꯭ꯔꯣ ꯁꯤꯕꯣ? ꯉꯝꯕ꯭ꯔꯣ? ꯉꯝꯃꯅꯤ, ꯉꯝꯃꯅꯤ꯫ ꯉꯝꯃꯅꯤ ꯆꯦ, ꯄꯤꯈꯣ꯫ ꯅꯠꯇ꯭ꯔ ꯃꯥꯡꯉꯅꯤ꯫ ꯌꯥ, ꯌꯥ꯫ ꯀꯥꯏꯗꯅꯣ ꯊꯝꯗꯣꯏꯁꯦ? ꯉꯥꯏꯈꯣ꯫ ꯉꯥꯏꯈꯣ, ꯒꯥꯔꯤ ꯂꯩ꯫ ꯆꯪꯉꯤ ꯌꯦꯡꯉꯨ꯫ ꯆꯣꯡꯕꯅꯤ ꯁꯤꯗꯤ, ꯆꯣꯡꯕꯅꯤ꯫ ꯃꯥꯏꯁꯤꯗꯤ ꯑꯩꯉꯣꯟꯗ ꯑꯣꯏꯅ ꯍꯪꯒꯠꯅ ꯀꯤꯔꯦ꯫ ꯀꯩ ꯆꯥꯏꯁꯤꯔꯥ? ꯍꯣꯏ, ꯅꯣꯏ ꯁꯤꯖꯅꯤ꯫ ꯄꯇꯥ ꯄꯇꯥ ꯂꯥꯎ ꯆꯣꯡꯕꯅꯤ꯫ ꯌꯥꯔꯦ, ꯄꯥꯊꯣꯛꯑꯣ꯫ ꯁꯤ ꯃꯅꯥꯛꯇ ꯊꯝꯃꯣ꯫ ꯑꯣ, ꯁꯤ ꯊꯥꯔꯣ ꯅꯪ, ꯁꯤ ꯃꯅꯥꯛꯇ ꯊꯝꯖꯤꯜꯂꯣ꯫ ꯉꯧꯈ꯭ꯔꯦꯅꯦ꯫ ꯁꯦ, ꯁꯤ ꯍꯥꯟꯅ ꯉꯧꯔꯣ, ꯁꯤ ꯍꯥꯟꯅ ꯉꯧꯔꯣ꯫ ꯁꯤ ꯃꯅꯥꯛꯇ ꯊꯝꯖꯤꯜꯂꯣ꯫ ꯑꯃꯨꯛꯀ ꯕꯣꯝꯒ ꯄꯤꯔꯛꯑꯣ, ꯑꯃꯨꯛꯀ ꯄꯤꯔꯛꯑꯣ꯫ ꯁꯦ, ꯁꯦ, ꯕꯣꯝ꯫ ꯂꯥꯛꯑꯦ, ꯂꯥꯛꯑꯦ꯫ ꯂꯥꯛꯑꯦ, ꯂꯥꯛꯑꯦ꯫ ꯍꯦꯄꯤ ꯗꯤꯋꯥꯂꯤ꯫ ꯍꯦꯄꯤ ꯗꯤꯋꯥꯂꯤ ꯍꯥꯏ꯫ ꯍꯦꯄꯤ ꯗꯤꯋꯥꯂꯤ ꯍꯥꯏ꯫ ꯀꯩꯗꯧꯗꯣꯏꯅꯣ ꯃꯥꯏꯗ? ꯅꯨꯡꯗꯣꯟ ꯂꯥꯏꯔꯦꯝꯕꯤꯁꯦ ꯑꯝꯇ ꯅꯝꯁꯦꯕ꯫ ꯂꯥꯛꯑꯣ, ꯅꯝꯃꯣ ꯂꯥꯛꯑꯣ꯫ ꯁꯤꯗꯤ ꯐꯖꯅ ꯂꯩꯈ꯭ꯔꯦ꯫ ꯌꯥꯔꯦ, ꯌꯥꯔꯦ, ꯑꯩ ꯅꯨꯡꯗꯣꯟ ꯂꯥꯏꯔꯦꯝꯕꯤꯗ ꯊꯥꯅꯤꯡꯗꯕꯅꯤꯗ꯫ ꯗꯪ! ꯀꯩꯅꯣ? ꯄꯥꯁꯦ ꯊꯥꯔꯛꯑꯣ, ꯄꯥꯁꯦ ꯊꯥꯔꯛꯑꯣ꯫ ꯀꯩꯅꯣ? ꯀꯦꯟꯗꯜ ꯊꯤꯔꯤ꯫ ꯑꯩꯌꯥ, ꯀꯤꯕ꯭ꯔꯥꯅꯦ? ꯁ꯭ꯋꯥꯏ ꯂꯥꯎ, ꯁ꯭ꯋꯥꯏ ꯂꯥꯎ, ꯆꯣꯡꯉꯛꯀꯅꯤ, ꯆꯣꯡꯉꯛꯀꯅꯤ꯫ ꯀꯥꯞꯄꯅꯤ ꯌꯥꯝꯅ꯫ ꯀꯥꯞꯄꯛꯇꯣꯔꯦꯍꯦ꯫ ꯗꯤꯋꯥꯂꯤꯗ ꯑꯩꯈꯣꯏ ꯄꯥꯅ ꯑꯣꯏꯅ ꯇꯧ ꯂꯩꯔꯦ꯫ ꯑꯁꯤꯅ ꯕꯦꯁ ꯇꯥꯗꯣꯏꯅꯤ꯫ ꯕꯥ꯫ ꯍꯦꯄꯤ ꯗꯤꯋꯥꯂꯤ꯫ ꯃꯌꯥꯝ, ꯍꯧꯖꯤꯛꯁꯦ ꯄꯄꯥꯅ ꯉꯥꯏꯍꯥꯛ ꯄꯣꯏꯂꯥꯄꯨꯜꯗ ꯀꯣꯏꯕ ꯄꯨꯕꯤꯒꯦ, ꯌꯥꯝ ꯐꯖꯩ ꯄꯣꯏꯂꯥꯄꯨꯜꯒꯤ ꯗꯦꯀꯣꯔꯦꯁꯟ ꯀꯔꯤ ꯀꯔꯥ ꯃꯌꯥꯝꯗꯣ ꯍꯥꯏꯅꯀꯣ꯫ ꯑꯗꯣ ꯑꯩꯈꯣꯏ ꯍꯧꯖꯤꯛ ꯆꯠꯂꯤꯌꯦ ꯃꯌꯥꯝ꯫ ꯗꯦꯀꯣꯔꯦꯁꯟ ꯃꯌꯥꯝꯗꯨꯁꯨ ꯌꯥꯝ ꯐꯖ ꯐꯖꯅ ꯇꯧꯅꯩꯕꯀꯣ, ꯃꯣꯏ ꯌꯨꯝꯗꯒ ꯇꯧꯅꯔꯤ ꯃꯌꯥꯝꯁꯦ꯫ ꯈꯨꯐꯖ ꯑꯃ ꯇꯧꯕꯖꯥꯠꯅꯤ꯫ ꯑꯗꯣ ꯑꯁꯤ ꯄꯣꯏꯟ ꯅꯠꯇꯦꯕꯀꯣ, ꯄꯣꯏꯟ ꯌꯧꯔꯒ ꯑꯃꯨꯛ ꯍꯦꯟꯅ ꯐꯖꯅꯦꯕꯀꯣ꯫ ꯌꯦꯡꯍꯜꯂꯛꯀꯦ ꯃꯌꯥꯝꯗ꯫ ꯌꯦꯡꯉꯣ ꯇꯨ ꯃꯌꯥꯝ, ꯈꯨꯐꯖ ꯑꯃ ꯇꯧꯖꯥꯠꯅꯤ꯫ ꯑꯗꯣ ꯃꯌꯥꯝ, ꯏꯁꯩꯗꯤ ꯌꯥꯝ ꯐꯖ ꯐꯖꯕ, ꯅꯨꯡꯉꯥꯏ ꯅꯨꯡꯉꯥꯏꯕ, ꯗꯪ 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 ꯂꯥꯎꯕ ꯏꯁꯩ ꯌꯥꯝ ꯐꯖ ꯐꯖꯕ, ꯅꯨꯡꯉꯥꯏ ꯅꯨꯡꯉꯥꯏꯕ ꯊꯥꯏꯌꯦꯕꯀꯣ꯫ ꯑꯗꯣ ꯑꯩ ꯀꯣꯄꯤꯔꯥꯏꯠ ꯀ꯭ꯂꯦꯝ ꯆꯥꯅꯤ ꯍꯥꯏꯅ ꯀꯤꯕꯒꯤ ꯑꯗꯨꯝ ꯏꯁꯩꯗꯣ ꯃꯨꯊꯠꯂꯦꯕꯀꯣ꯫ ꯑꯗꯨꯒ ꯑꯩꯅ ꯚꯣꯏꯁ ꯑꯣꯚꯔ ꯑꯗꯨꯝ ꯇꯧꯔꯦ꯫ ꯃꯌꯥꯝ ꯁ꯭ꯋꯥꯏꯁꯤꯒ ꯂꯩꯔꯦ ꯃꯌꯥꯝ, ꯗꯤꯋꯥꯂꯤꯗꯤ ꯁ꯭ꯋꯥꯏꯁꯤꯒ ꯌꯥꯝ ꯐꯖꯅ ꯇꯧꯋꯦꯕꯀꯣ꯫ ꯑꯗꯨꯒ ꯑꯗꯨꯝ ꯃꯤ ꯑꯂꯥꯛ ꯑꯂꯥꯛꯄ ꯀꯔꯤ ꯀꯔꯥꯗꯁꯨ ꯑꯗꯨꯝ ꯑꯆꯥꯄꯣꯠ ꯀꯔꯤ ꯀꯔꯥ ꯌꯦꯟꯕ ꯈꯣꯠꯄ ꯇꯧꯋꯦꯕꯀꯣ꯫ ꯑꯗꯣ ꯑꯩꯈꯣꯏꯗꯤ ꯆꯪꯉꯛꯇ꯭ꯔꯦ꯫ ꯑꯗꯨꯝ ꯁꯣꯔꯣꯛꯇ ꯑꯗꯨꯝ ꯀꯩꯀꯥ ꯃꯣꯏꯒꯤ ꯗꯦꯀꯣꯔꯦꯁꯟ ꯀꯔꯤ ꯀꯔꯥ ꯇꯧꯕꯁꯤꯡꯁꯦ ꯑꯗꯨꯝ ꯌꯦꯡꯉꯒ ꯑꯩꯈꯣꯏ ꯑꯗꯨꯝ ꯍꯜꯂꯛꯑꯦꯕꯀꯣ꯫ ꯑꯗꯨꯒ ꯗꯤꯋꯥꯂꯤ ꯅꯨꯃꯤꯠꯁꯤꯗꯤ ꯃꯌꯥꯝ ꯂꯒꯥꯎꯒ ꯌꯥꯝ ꯇꯧꯅꯩꯗꯅꯀꯣ꯫ ꯑꯗꯨꯗꯨꯅ ꯑꯩꯈꯣꯏꯒꯤꯁꯨ, ꯍꯥꯏꯗꯤ ꯑꯩꯈꯣꯏ ꯈꯨꯟꯗꯀꯣ, ꯂꯒꯥꯎ ꯑꯗꯨꯝ ꯃꯆꯥ ꯃꯆꯥ ꯇꯧꯋꯦꯕꯀꯣ꯫ ꯑꯗꯨꯗꯨꯅ ꯄꯄꯥꯒ ꯑꯗꯩ ꯑꯩꯈꯣꯏꯗꯣ ꯉꯥꯏꯍꯥꯛ ꯌꯦꯡꯉꯨꯁꯤ ꯍꯥꯏꯅꯀꯣ, ꯑꯁꯨꯃꯥꯏꯅ ꯑꯗꯨꯝ ꯁ꯭ꯋꯥꯏꯁꯤꯒ ꯂꯥꯏꯠ ꯀꯔꯤ ꯀꯔꯥ ꯊꯥꯟꯕ ꯈꯣꯠꯄ ꯃꯌꯥꯝꯁꯦ ꯌꯦꯡꯉꯝꯃꯦ꯫ ꯌꯦꯡꯉꯝꯃꯀꯥꯟꯗ ꯑꯩꯈꯣꯏ ꯑꯗꯨꯝ ꯑꯩꯈꯣꯏꯒꯤ ꯌꯨꯝꯗ ꯍꯜꯂꯛꯑꯀꯥꯟꯗꯀꯣ, ꯃꯣꯏ ꯑꯩꯈꯣꯏ ꯊꯣꯡꯒꯥꯟ ꯑꯗꯨꯋꯥꯏꯗꯨꯒ ꯑꯗꯨꯝ ꯂꯒꯥꯎ ꯇꯧꯋꯦꯕꯀꯣ꯫ ꯑꯗꯨꯗꯨꯁꯨ ꯉꯥꯏꯍꯥꯛ ꯌꯥꯎꯔꯛꯑꯦ ꯃꯌꯥꯝ꯫ ꯑꯗꯣ ꯂꯒꯥꯎ ꯀꯩꯀꯥ ꯇꯧꯕꯗꯨꯗꯤ ꯚꯤꯗꯤꯑꯣ ꯅꯝꯃꯛꯇ꯭ꯔꯦꯗ, ꯑꯗꯨꯝ ꯅꯨꯡꯉꯥꯏꯔꯔꯣꯏ ꯍꯥꯏꯅꯀꯣ ꯅꯝꯃꯛꯇ꯭ꯔꯦ ꯃꯌꯥꯝ꯫ ꯍꯟꯗꯛ ꯆꯍꯤꯁꯦ ꯗꯥꯎ ꯌꯥꯕ ꯍꯥꯏꯒꯗ꯭ꯔꯥ ꯃꯌꯥꯝ, ꯃꯥꯡꯕꯗꯤ ꯑꯣꯏꯗꯦꯕꯀꯣ, ꯂꯣꯛꯂꯛꯄꯇ ꯑꯣꯏꯌꯦꯕꯀꯣ꯫ ꯑꯗꯣ ꯌꯥꯝ ꯐꯖꯅ ꯂꯣꯛꯂꯛꯑꯦ, ꯄꯄꯥꯁꯨ ꯂꯣꯛꯂꯛꯑꯦ, ꯑꯩꯁꯨ ꯂꯣꯛꯂꯛꯑꯦꯕꯀꯣ꯫ ꯑꯗꯨꯅꯤ ꯃꯌꯥꯝ, ꯆꯍꯤ ꯍꯩꯕ ꯍꯩꯇꯕ ꯆꯍꯤ ꯑꯃꯗ ꯑꯃꯨꯔꯛ ꯁꯥꯟꯅꯕ ꯍꯥꯏꯁꯦ ꯑꯗꯨꯝ ꯅꯨꯡꯉꯥꯏꯗꯅꯀꯣ꯫ ꯑꯗꯣ ꯑꯩꯗꯤ ꯃꯣꯏꯒꯤ ꯃꯔꯨ ꯀꯔꯤ ꯀꯔꯥ ꯃꯌꯥꯝꯗꯣ ꯈꯪꯗꯦꯕꯀꯣ, ꯈꯪꯗ꯭ꯔꯒꯁꯨ ꯌꯥꯝ ꯅꯨꯡꯉꯥꯏꯔꯛꯑꯦ꯫ ꯌꯨꯝ ꯌꯧꯔꯦ ꯃꯌꯥꯝ꯫ ꯉꯁꯤꯗꯤ ꯆꯧ ꯑꯣꯏꯅ ꯅꯨꯡꯗꯥꯡꯁꯦ ꯆꯥꯔꯒ ꯇꯣꯛꯑꯅꯤ꯫ ꯀꯩꯒꯤꯅꯣ ꯍꯥꯏꯗꯤ ꯗꯤꯋꯥꯂꯤꯅꯤꯅ, ꯍꯥꯏꯗꯤ ꯀꯩꯀꯩ ꯃꯌꯥꯝ ꯆꯥꯁꯤꯟꯈꯤꯕꯗꯣ, ꯑꯗꯨꯗꯨꯅ ꯑꯩꯈꯣꯏ ꯃꯌꯥꯝꯁꯦ ꯉꯁꯤꯗꯤ ꯆꯥꯛ ꯆꯥꯅꯤꯡꯗ꯭ꯔꯦ꯫ ꯑꯗꯨꯝ ꯆꯧ ꯑꯣꯏꯅ, ꯑꯗꯨꯒ ꯃꯆꯤꯗ ꯊꯕꯤ ꯁꯂꯥꯗ ꯇꯧꯔꯦ, ꯑꯗꯨꯒ ꯁꯣꯁ ꯍꯥꯞꯄꯒꯀꯣ, ꯑꯁꯨꯃꯥꯏꯅ ꯑꯗꯨꯝ ꯆꯥꯔꯒ ꯂꯣꯏꯁꯤꯜꯂꯁꯤ ꯍꯥꯏꯅ ꯁꯨꯃꯥꯏꯅ ꯑꯗꯨꯝ ꯆꯥꯅꯔꯦ ꯃꯌꯥꯝ꯫ ꯑꯗꯣ ꯃꯌꯥꯝ, ꯑꯩꯒꯤ ꯕ꯭ꯂꯣꯒꯁꯦ ꯃꯇꯥꯡꯁꯤꯒ ꯂꯣꯏꯁꯤꯜꯂꯒꯦ꯫ ꯃꯊꯪ ꯅꯨꯡꯉꯥꯏ ꯅꯨꯡꯉꯥꯏꯕ ꯕ꯭ꯂꯣꯒ ꯄꯨꯗꯨꯅ ꯂꯥꯛꯆꯒꯦ ꯃꯌꯥꯝ꯫ ꯃꯊꯪꯗꯤ ꯅꯤꯉꯣꯜ ꯆꯥꯛꯀꯧꯕꯒꯤ ꯕ꯭ꯂꯣꯒ ꯑꯣꯏꯅ ꯄꯨꯗꯨꯅ ꯂꯥꯛꯆꯔꯒꯦ꯫ ꯑꯗꯣ ꯃꯌꯥꯝ, ꯉꯁꯤꯒꯤꯗꯤ ꯀꯥꯏꯅꯔꯁꯦ꯫ Bye bye, take care ꯃꯌꯥꯝ, ꯕꯥꯏ ꯕꯥꯏ꯫